ꯉꯁꯤꯗꯤ ꯍꯩꯅꯧ ꯑꯃꯨꯟꯕꯅ ꯁꯦꯝꯕ ꯀꯦꯛ, ꯃꯦꯡꯒꯣ ꯀꯦꯛ ꯍꯥꯏꯇꯥꯔꯦꯅꯦ, ꯑꯗꯨ ꯑꯣꯏꯅ ꯁꯦꯝꯖꯔꯒꯦ ꯃꯌꯥꯝ꯫ ꯌꯥꯝꯅ ꯂꯥꯏꯕ, ꯍꯥꯎꯁꯨ ꯍꯥꯎꯕ ꯀꯦꯛꯅꯤ꯫ ꯀꯃꯥꯏꯅ ꯁꯦꯝꯒꯦ ꯍꯥꯏꯕꯗꯨ ꯌꯦꯡꯃꯤꯟꯅꯔꯁꯦ꯫ ꯑꯣꯠꯁꯦ ꯍꯥꯐ ꯀꯞ ꯂꯧꯔꯦ, ꯁꯨꯖꯤꯅ 1/4 ꯀꯞ, ꯑꯗꯨꯒ ꯐꯖꯅ ꯒ꯭ꯔꯥꯏꯟ ꯇꯧꯔꯅꯤ꯫ ꯄꯥꯇ꯭ꯔ ꯑꯃꯗ ꯍꯩꯖꯤꯜꯂꯦ꯫ ꯁꯪꯒꯣꯝꯁꯤꯅ ꯍꯥꯐ ꯀꯞ ꯂꯧꯔꯦ꯫ ꯐꯖꯅ ꯃꯤꯛꯁ ꯇꯧꯕꯤꯔꯅꯤ꯫ ꯑꯗꯨꯒ ꯃꯈꯨꯝ ꯀꯨꯞꯁꯜꯂꯒ ꯃꯤꯅꯠ 10ꯃꯨꯛ ꯂꯦꯡꯗꯅ ꯊꯝꯕꯤꯔꯅꯤ꯫ ꯍꯩꯅꯧ ꯑꯃꯨꯟꯕ, ꯍꯟꯗꯛ ꯆꯍꯤꯒꯤ ꯑꯩꯈꯣꯏꯒꯤ ꯐꯥꯔꯝꯗꯒꯤ ꯍꯦꯛꯂꯛꯄ ꯑꯍꯥꯟꯕ ꯍꯩꯅꯧꯅꯦ꯫ ꯉꯁꯤꯅ ꯑꯍꯥꯟꯕ ꯍꯩꯅꯧꯅꯦ ꯍꯥꯏꯇꯥꯔꯦ꯫ ꯑꯗꯣ ꯑꯩꯅ ꯍꯦꯛꯇ ꯀꯦꯛ ꯁꯦꯝꯗꯣꯛꯑꯒꯦꯅ ꯁꯦꯝꯗꯣꯛꯄꯅꯦ꯫ ꯁꯨꯃꯥꯏꯅ ꯇꯪꯈꯥꯏ ꯈꯥꯏꯗꯠꯂꯅꯤ꯫ ꯑꯗꯨꯒ ꯃꯌꯥꯏꯗ ꯂꯦꯟꯕꯤꯔꯁꯦ꯫ ꯑꯗꯨꯒ ꯃꯀꯛ ꯃꯀꯛ ꯀꯛꯑꯒ ꯍꯥꯞꯇꯣꯏꯅꯤꯀꯣ꯫ ꯄꯨꯂꯞ ꯍꯥꯞꯄꯁꯨ ꯌꯥꯏ, ꯑꯗꯨꯗ ꯑꯩꯈꯣꯏꯅ ꯕ꯭ꯂꯦꯟ ꯇꯧꯕꯗ ꯅꯨꯡꯉꯥꯏꯅꯕꯒꯤꯗꯃꯛꯇ ꯁꯨꯃꯥꯏꯅ ꯃꯀꯛ ꯃꯀꯛ ꯀꯛꯑꯦ꯫ ꯂꯣꯏꯅ ꯀꯛꯑꯒ ꯍꯥꯞꯆꯤꯟꯖꯔꯦ꯫ ꯍꯩꯅꯧ ꯃꯄꯨꯝꯁꯦ ꯑꯗꯨꯝ ꯇꯧꯔꯦ ꯑꯩꯗꯤ꯫ ꯑꯗꯨꯒ ꯆꯤꯅꯤꯁꯤꯅ ꯆꯥꯃꯁ 2ꯒ ꯍꯥꯞꯆꯜꯂꯦ꯫ ꯐꯖꯅ ꯕ꯭ꯂꯦꯟ ꯇꯧꯔꯦ꯫ ꯃꯊꯪꯗ ꯉꯁꯥꯏꯒꯤ ꯁꯨꯖꯤꯒ ꯑꯣꯠꯁꯀ ꯁꯪꯒꯣꯝꯒ ꯃꯤꯛꯆꯔꯗꯣ ꯑꯗꯨꯗ ꯑꯃꯨꯛ ꯍꯩꯖꯤꯜꯂꯁꯦꯕꯀꯣ꯫ ꯍꯩꯖꯤꯜꯂꯒ ꯑꯃꯨꯛ ꯄꯨꯂꯞ ꯌꯥꯟꯁꯟꯅꯔꯁꯦ꯫ ꯃꯅꯝ ꯅꯨꯡꯁꯤꯅꯕ ꯚꯦꯅꯤꯂꯥ ꯐ꯭ꯂꯦꯕꯔ ꯈꯔ ꯍꯥꯞꯄꯦ꯫ ꯑꯗꯣ ꯍꯥꯞꯄꯁꯨ ꯌꯥꯏ, ꯍꯥꯞꯇ꯭ꯔꯁꯨ ꯌꯥꯏ, ꯑꯄꯥꯝꯕꯅꯤ꯫ ꯂꯩꯔꯒꯅ ꯍꯥꯞꯄꯤꯔꯣ, ꯂꯩꯇ꯭ꯔꯒꯅ ꯑꯗꯨꯝ ꯍꯥꯞꯇ꯭ꯔꯁꯨ ꯌꯥꯏ, ꯏꯆꯝ ꯆꯝꯅ ꯆꯥꯔꯁꯨ꯫ ꯑꯗꯨꯒ ꯃꯤꯛꯁ ꯐꯖꯅ ꯇꯧꯔꯦ꯫ ꯁꯤꯁꯤꯁꯨ ꯃꯤꯛꯁ ꯇꯧꯕ ꯂꯣꯏꯔꯒ ꯑꯗꯨꯝ ꯃꯈꯨꯝ ꯀꯨꯞꯁꯜꯂꯒ ꯃꯤꯅꯠ 5ꯃꯨꯛ ꯊꯝꯗꯣꯏꯅꯤꯀꯣ, ꯍꯥꯏꯗꯤ ꯍꯦꯟꯅ ꯃꯅꯝ ꯅꯨꯡꯁꯤꯅꯕ, ꯃꯁꯛ ꯐꯖꯅꯕ ꯍꯥꯏꯇꯥꯔꯦ꯫ ꯑꯗꯣ ꯃꯈꯨꯝ ꯀꯨꯞꯁꯜꯂꯒ ꯊꯝꯃꯁꯦ꯫ ꯁꯨꯃꯥꯏꯅ ꯃꯈꯨꯝ ꯀꯨꯞꯄꯒ ꯊꯝꯃꯤꯉꯩꯗ ꯑꯩꯈꯣꯏꯅ ꯕꯦꯛ ꯇꯧꯅꯕ ꯄꯥꯇ꯭ꯔꯗ ꯊꯥꯎ ꯈꯔ ꯍꯩꯔꯒ ꯁꯨꯃꯥꯏꯅ ꯇꯩꯕꯤꯔꯦ꯫ ꯕꯇꯔꯁꯦ ꯆꯥꯃꯁ 1 ꯂꯧꯔꯦ꯫ ꯕꯇꯔꯒꯤ ꯃꯍꯨꯠꯇ ꯑꯗꯨꯝ ꯑꯩꯈꯣꯏꯅ ꯀꯨꯀꯤꯡ ꯑꯣꯏꯜ ꯑꯗꯨꯝ ꯂꯧꯔꯁꯨ ꯌꯥꯏ꯫ ꯑꯗꯨꯒ ꯕꯦꯀꯤꯡ ꯄꯥꯎꯗꯔꯁꯦ ꯍꯥꯐ ꯇꯤꯁꯄꯨꯟ ꯂꯧꯔꯦ꯫ ꯁꯣꯗꯥꯁꯤꯅ 1/4 ꯇꯤꯁꯄꯨꯟ꯫ ꯁꯨꯃꯥꯏꯅ ꯃꯤꯛꯁ ꯐꯖꯅ ꯇꯧꯔꯅꯤ꯫ ꯑꯗꯨꯒ ꯉꯁꯥꯏꯒꯤ ꯕꯦꯀꯤꯡ ꯄꯥꯇ꯭ꯔꯗꯨꯗ ꯍꯩꯖꯤꯜꯂꯦ꯫ ꯍꯦꯟꯅ ꯃꯁꯛ ꯐꯖꯅꯕ ꯅꯤꯛꯊꯣꯛꯑꯦ꯫ ꯑꯗꯨꯒ ꯗ꯭ꯔꯥꯏ ꯐ꯭ꯔꯨꯠꯁꯇ ꯑꯩꯅ ꯍꯥꯞꯄꯤꯁꯦ ꯔꯦꯁꯤꯟꯁ ꯑꯃꯨꯕꯗꯨꯅꯦ, ꯑꯗꯨꯒ ꯑꯜꯃꯟ ꯈꯔꯒ ꯍꯥꯞꯆꯔꯦ꯫ ꯁꯨꯃꯥꯏꯅ ꯍꯥꯞꯄꯕ ꯃꯇꯨꯡꯗ ꯍꯥꯟꯅ ꯁꯥꯍꯜꯂꯒ ꯊꯝꯃꯕ ꯄ꯭ꯔꯦꯁꯔ ꯀꯨꯀꯔꯗ, ꯍꯥꯏꯕꯗꯤ ꯊꯨꯝ ꯈꯔ ꯍꯥꯞꯄꯒ ꯑꯗꯨꯝ ꯃꯈꯨꯝ ꯀꯨꯞꯁꯜꯂꯒ ꯊꯝꯗꯣꯏꯅꯦ꯫ ꯃꯤꯅꯠ 40ꯃꯨꯛ ꯕꯦꯛ ꯇꯧꯔꯦ꯫ ꯑꯗꯨꯒ ꯌꯦꯡꯉꯁꯦ꯫ ꯋꯥꯎ! ꯃꯁꯛꯁꯦ ꯌꯥꯝ ꯐꯖꯗ꯭ꯔꯥ ꯃꯌꯥꯝ? ꯑꯗꯣ ꯈꯥꯏꯔꯒ ꯑꯃꯨꯛ ꯌꯦꯡꯉꯁꯦ, ꯀꯦꯛ ꯀꯛꯑꯁꯦ꯫ ꯃꯁꯛꯁꯨ ꯌꯥꯝꯅ ꯐꯖꯩ, ꯌꯥꯝꯅꯁꯨ ꯍꯥꯎꯋꯦ꯫ ꯃꯌꯥꯝꯁꯨ ꯇ꯭ꯔꯥꯏ ꯇꯧꯕꯤꯌꯣ꯫ ꯑꯗꯣ ꯅꯨꯡꯁꯤꯕꯤꯗꯨꯅ ꯑꯩꯒꯤ ꯆꯦꯅꯦꯜꯁꯤꯕꯨ ꯂꯥꯏꯛ, ꯀꯃꯦꯟ, ꯁꯕꯁꯀ꯭ꯔꯥꯏꯕ ꯇꯧꯕꯤꯔꯝꯃꯣ꯫ ꯃꯊꯪꯒꯤ ꯚꯤꯗꯤꯑꯣꯗ ꯑꯃꯨꯛ ꯊꯦꯡꯅꯔꯁꯦ꯫